lekai sibu tonau na palabro. Magi isay kong isi homali khara leithau hairuge di haidraga mangon sida pang da bamigum na nakong melaga khang duna leramini ne. Nang na khoning buta khongu haiba. Makhon duri tahandara khongu haibani ne. Hai apang isay bu makhon tadra khong ba yabro ha. Nang ai sauk tana ne flying kick ta kor kani ko nang. Iya, flying kick kaina. Nang amadi kaune. Kaune. Nang amadi kaune. Oh, adudi nasana yara pani na kaure he. Ya, ayo ma, asti. Ayo. यादरे मशीन आती भजन लुमी है Hey, tuminga chalo nya. Ay wala hala kanu nya. Wa nga ne mo hona bata. Swa ta mo nga thak to nya. Sura, swa jo na da shi. स्वाई जिदी इसिंग आमद लेते हैं इसिंग लेबो मफम थिरुसी Ising la jera la yoira. Ai de swa da tum hona rani. Ising yaw de su unya na khelu. अस अदो नुमिदांग द हामबनी अयुक अंगन बा पुंगान ngaला kan da hamba jidi astandi tali he Masi jabing nga la dum lai de to ri se. Hai apang ai de ngaran raju ba ya de ki mul hu ba anu amu ba jom chalu. ओ सी यौरदी लोइना मांखरे इकाइबसु फरनी 어두니 어저께 놈이당 오이래 버니는 야르고. Cái đúng tuổi đi xin à? 이 마시디 아이기가 너무 콘 말이다. 떠나오. 난가 시대 농아이 도리. Cái giống như mà xì ngà nu xì bò. Mà chân miệng là suy à thế này. Hey, ngà nu, la ngà nu nè. La ngà nu hai cái mà xì. Ê. Masi yengu ni se. Nganu se kaya hai ni yepino ba. Xe. Ngà nu lùi đi nè na. Cả mai lùi đi nu khăng đê ba. Mà sang ngầm đế khăng là đi. Hì đàng lăng thật cái gì. Khá là bí chế bà yà đô hai ba. Xe. Nang nghi ngà nu xe. Ngà ràng đế kì. Mà sao ngà thok ngà ngầm đà nà lấy ra bà ni. Ay na, nung ay man đà na. La ying bí kì toro mà ni. Hay mà. Ay na hai đi xe phá ghi na tên ta khuy đùm. Ngà ràng đế kì. Ngà nu xe. Mà sao nung ay to khung lì đu. Nang khăng lì na tro ha. Oh, ai di nahan ma kai khang de. Nang di nganu gi doctor oir boy le. ꯑꯗꯨꯗꯤ ꯑꯣꯏꯕ ꯀꯨꯏꯔꯕꯅꯤꯍꯦ ꯉꯥꯅꯨꯒꯤ ꯃꯔꯝꯗ ꯃꯥꯅ ꯈꯪꯗꯕ ꯂꯩꯇꯦ Ta khuy đùm. Ay đi luhong đô rìa đo. Ay luhong đô rìa hai raga. Chok tok laga lay ridu na kay đô rake. Ay puta cao rồi đấy. Ta khuy đùm. 뚱이가 시엔 그것이나 또 나오니냐 와리야 맞딜래야 아야 먹다 나로 또 나오 하이 또 나오 ngay 코네 아이니네 뽀뽀도 뭐니네 Pupu tuom ba. Ngasi su ay. But ama khong pak na cao rồi đấy. Ngasi ga. But ani su đấy. Handak ti ay hinga rồi.
ꯃꯣꯏ ꯑꯅꯤ ꯆꯪꯗꯨꯅ ꯑꯩ ꯁꯣꯏꯗꯅ ꯍꯥꯠꯈ꯭ꯔꯅꯤ ꯉꯥꯏꯈꯣꯅꯦ ꯑꯃꯨꯛꯇ ꯇꯞꯊꯈꯣꯅꯦ ꯅꯪꯕꯣ ꯉꯁꯤꯁꯨ ꯚꯨꯠ ꯑꯃ ꯅꯪꯅ ꯈꯣꯡꯄꯥꯡꯅ ꯀꯥꯎꯔꯨꯔꯦ ꯍꯥꯏꯕ ꯍꯩ ꯃꯗꯨꯗꯤ ꯅꯨꯡꯉꯥꯏꯕ ꯄꯥꯎꯅꯤꯅꯦ ꯍꯩ ꯀꯔꯤ ꯋꯥꯅꯣ ꯄꯨꯄꯨ ꯇꯣꯝꯕ ꯑꯩꯅ ꯁꯣꯝꯗ ꯀꯤꯕꯗ ꯂꯣꯏꯔꯦ ꯑꯗꯨꯒ ꯅꯪꯅ ꯐꯩ ꯑꯃꯨꯛ ꯍꯥꯏꯔꯤꯕ ꯍꯧꯖꯤꯛꯇꯤ ꯃꯈꯣꯏ ꯑꯅꯤ ꯆꯪꯗꯨꯅ ꯑꯍꯤꯡ ꯅꯨꯡꯊꯤꯜ ꯈꯥꯛꯊꯈꯩ ꯑꯩ ꯀꯣꯏꯊꯤ ꯊꯤꯔꯛꯑꯅꯤ ꯍꯟꯗꯛꯇꯤ ꯑꯩ ꯁꯣꯏꯗꯅ ꯁꯤꯔꯅꯤ ꯍꯥꯏ ꯅꯪ ꯁꯤꯈꯤꯔꯣꯏꯀꯣ ꯅꯪ ꯁꯤꯈꯤꯔꯣꯏ ꯅꯪꯅ ꯀꯥꯎꯒꯦ ꯍꯥꯏꯗꯨꯅ ꯀꯥꯎꯕꯁꯨ ꯅꯠꯇꯕꯗꯨꯕꯨ ꯀꯩꯗꯧꯕꯒꯤ ꯀꯤꯔꯤꯕꯅꯣ ꯍꯥ ꯃꯈꯣꯏ ꯂꯥꯛꯂꯕꯁꯨ ꯁꯣꯏꯈ꯭ꯔꯦ ꯀꯣꯛ ꯍꯥꯏꯔꯒ ꯂꯣꯏꯔꯦ ꯁꯦ ꯑꯩ ꯋꯥ ꯍꯥꯏꯒꯦ ꯇꯥꯎ ꯅꯪꯅ ꯌꯥꯝꯅ ꯀꯤꯔꯕꯗꯤ ꯑꯩꯒꯤ ꯅꯥꯛꯇ ꯍꯦꯛꯇ ꯂꯥꯛꯎꯀꯣ ꯅꯪꯒꯤ ꯄꯨꯄꯨ ꯇꯣꯝꯕ ꯂꯩꯔꯤꯀꯣ ꯍꯣꯏꯅꯦ ꯑꯩꯗꯤ ꯄꯨꯄꯨ ꯇꯣꯝꯕ ꯂꯩꯔꯤ ꯍꯥꯏꯕ ꯀꯥꯎꯊꯣꯛꯂꯨꯔꯦꯅꯦ ꯑꯗꯨꯗꯤ ꯄꯨꯄꯨ ꯇꯣꯝꯕ ꯑꯩ ꯍꯧꯖꯤꯛ ꯀꯤꯔꯔꯣꯏꯀꯣ ꯀꯤꯔꯨꯅꯨ ꯅꯪꯒꯤꯗꯃꯛ ꯑꯩ ꯂꯩꯔꯤ ꯀꯥꯎꯒꯅꯨ ꯑꯗꯣ ꯅꯪꯁꯦ ꯂꯝꯗꯤ ꯍꯦꯟꯈ꯭ꯔꯦ ꯑꯣꯟꯊꯣꯛꯅ ꯅꯨꯡꯁꯤꯈꯤꯗ꯭ꯔꯦꯗ ꯏꯕꯣ ꯆꯠꯂꯣ ꯅꯌꯨꯝꯗ ꯄꯣꯊꯥꯖꯔꯨꯔꯣ ꯑꯩ ꯉꯁꯤ ꯑꯍꯤꯡꯁꯤꯗꯤ ꯅꯪꯅ ꯊꯕꯛ ꯈꯔ ꯄꯤꯔꯦꯍꯦ ꯇꯣꯅꯥꯎ ꯇꯥ ꯈꯨꯏꯗꯣꯝ ꯃꯁꯤꯒꯤ ꯇꯣꯅꯥꯎ ꯑꯁꯤ ꯑꯃꯨꯛ ꯂꯥꯛꯑ ꯃꯥꯜꯂꯤꯅꯦ ꯇꯧꯔꯤꯁꯦ ꯇꯣꯅꯥꯎ ꯑꯩꯗꯤ ꯅꯪ ꯅꯌꯨꯝꯗ ꯆꯠꯈ꯭ꯔꯕꯔꯥ ꯍꯥꯏꯔꯒ ꯁꯤꯗ ꯑꯃꯨꯛ ꯂꯥꯛꯏ ꯀꯔꯤꯒꯤꯅꯣ ꯇꯥ ꯈꯨꯏꯗꯣꯝ ꯑꯩꯁꯦ ꯌꯨꯝꯗ ꯇꯨꯝꯒꯦ ꯇꯧꯕꯅꯤ ꯀꯤꯃꯟꯗꯨꯅ ꯅꯪꯒꯤ ꯅꯅꯥꯛꯇ ꯑꯣꯏꯅ ꯂꯥꯛꯑꯕꯅꯤ ꯍꯧꯖꯤꯛꯁꯨ ꯑꯩ ꯚꯨꯠ ꯍꯅꯨꯕꯤꯗ ꯈꯣꯡꯄꯥꯛꯅ ꯀꯥꯎꯔꯨꯔꯦ ꯍꯧꯖꯤꯛꯁꯨ ꯑꯃꯨꯛ ꯚꯨꯠꯇ ꯈꯣꯡꯄꯥꯛꯅ ꯀꯥꯎꯔꯨꯔꯕ ꯅꯪ ꯆꯠꯈ꯭ꯔꯣ ꯚꯨꯠ ꯃꯌꯥꯝꯅ ꯅꯪ ꯊꯤꯕ ꯂꯥꯛꯄꯗ ꯑꯩꯁꯨ ꯁꯣꯏꯗꯅ ꯁꯤꯕ ꯇꯥꯔꯦ ꯉꯥꯏꯈꯣ ꯋꯥꯅꯤ ꯇꯥ ꯈꯨꯏꯗꯣꯝ ꯍꯧꯖꯤꯛꯇ ꯄꯨꯄꯨ ꯇꯣꯝꯕꯒ ꯊꯦꯡꯅꯔꯛꯏ ꯃꯥꯅꯗꯤ ꯀꯩꯁꯨ ꯇꯧꯔꯣꯏ ꯍꯥꯏꯔꯛꯏ ꯀꯤꯔꯒ ꯃꯥꯒꯤ ꯃꯅꯥꯛꯇ ꯂꯥꯛꯑꯣꯅ ꯍꯥꯏꯔꯛꯏ ꯑꯗꯨ ꯑꯣꯏꯔꯗꯤ ꯃꯥꯒꯤ ꯃꯅꯥꯛꯇ ꯑꯣꯏꯅ ꯆꯠꯂꯨ ꯌꯥꯗ꯭ꯔꯣ ꯁꯤꯗ ꯀꯩꯗꯧꯕꯒꯤ ꯂꯥꯛꯏꯅꯣ ꯍꯥꯏꯕ ꯀꯔꯤꯅꯣꯍꯦ ꯑꯁꯨꯛ ꯊꯦꯡꯉꯀꯥꯟꯁꯤꯗ ꯚꯨꯠꯀꯤ ꯃꯅꯥꯛꯇ ꯀꯃꯥꯏꯅ ꯇꯨꯝꯗꯣꯏꯅꯣ ꯍꯥ ꯑꯩꯅ ꯁꯤꯗ ꯂꯥꯛꯏꯁꯦ ꯅꯨꯡꯉꯥꯏꯅ ꯑꯃꯨꯛꯇ ꯇꯨꯝꯒꯦ ꯍꯥꯏꯗꯨꯅ ꯂꯥꯛꯏꯅꯤ ꯁꯤ ꯌꯧꯔꯗꯤ ꯁꯥꯊꯤꯗ ꯅꯨꯡꯉꯥꯏꯔꯅꯤꯍꯦ ꯇꯥ ꯈꯨꯏꯗꯣꯝ ꯂꯥꯛꯑꯣ ꯇꯨꯝꯂꯁꯤ ꯂꯥꯛꯑꯣ ꯀꯩꯅꯣ ꯃꯥꯒꯤ ꯇꯧꯔꯤꯁꯤꯅ ꯐꯤꯅꯥꯠꯅꯨ ꯀꯔꯤꯒꯨ ꯀꯥꯈꯠꯂꯤꯁꯤꯕꯣ ꯇꯥ ꯈꯨꯏꯗꯣꯝ ꯀꯅꯥ ꯑꯣꯏꯖꯥꯠꯅꯣ ꯑꯩꯁꯨ ꯈꯪꯗꯦ ꯀꯅꯥꯅꯣ ꯍꯩ ꯈꯣꯏꯗꯨꯝ ꯇꯣꯅꯥꯎ ꯑꯩꯅꯤꯅꯦ ꯄꯨꯄꯨ ꯇꯣꯝꯕꯅꯤꯅꯦ ꯇꯣꯅꯥꯎ ꯅꯪ ꯍꯧꯖꯤꯛꯃꯛ ꯊꯕꯛ ꯑꯃ ꯄꯥꯡꯊꯣꯛꯇꯕ ꯌꯥꯗ꯭ꯔꯦ ꯀꯩ ꯊꯕꯛꯅꯣ ꯄꯨꯄꯨ ꯇꯣꯝꯕ ꯑꯍꯤꯡꯁꯤꯗ ꯅꯠꯇ꯭ꯔꯗꯤ ꯌꯥꯗ꯭ꯔꯕ꯭ꯔꯣ ꯅꯪ ꯑꯩꯒꯤ ꯍꯥꯃꯦꯡꯁꯦ ꯑꯃꯨꯛꯇ ꯊꯧ ꯑꯩꯅ ꯄꯨꯄꯨ ꯇꯣꯝꯕꯒꯤ ꯍꯥꯃꯦꯡꯁꯦ ꯊꯧꯒꯗꯧꯔꯤꯕ ꯅꯪꯗ ꯅꯠꯇꯦꯅꯦ ꯈꯣꯏꯗꯨꯝ ꯅꯈꯣꯏ ꯑꯅꯤ ꯇꯣꯡꯂꯒ ꯑꯃꯨꯛꯇ ꯊꯧ ꯀꯔꯤ ꯋꯥꯅꯣꯗ ꯄꯨꯄꯨ ꯇꯣꯝꯕ ꯑꯩꯗꯤ ꯅꯍꯥꯟ ꯏꯟꯁꯥꯡ ꯍꯥꯎꯇꯕ ꯅꯨꯃꯤꯠꯇꯨꯗ ꯄꯨꯄꯨ ꯇꯣꯝꯕꯒꯤ ꯍꯥꯃꯦꯡꯁꯦ ꯑꯣꯏꯅ ꯍꯣꯠꯅꯔꯒꯦ ꯇꯧꯔꯝꯕꯅꯤ ꯁꯣꯟꯈ꯭ꯔꯕ ꯄꯤꯁꯛ ꯄꯤꯛꯄ ꯍꯥꯃꯦꯡꯁꯤꯗ ꯇꯥ ꯈꯨꯏꯗꯨꯝꯒ ꯑꯩꯈꯣꯏꯅꯤ ꯀꯃꯥꯏꯅ ꯇꯣꯡꯗꯣꯏꯅꯣ ꯍꯥꯏꯕ ꯑꯁ꯭ꯋꯥꯏ ꯐꯥꯎ ꯊꯧꯕꯗ ꯃꯊꯤ ꯃꯌꯨꯡꯒ ꯂꯣꯏꯅ ꯆꯤꯠꯇꯅꯕ ꯍꯣꯏꯅꯦ ꯄꯨꯄꯨ ꯇꯣꯝꯕ ꯍꯥꯃꯦꯡ ꯃꯆꯥ ꯑꯁꯤꯗ ꯑꯩꯈꯣꯏꯅꯤꯅ ꯀꯃꯥꯏꯅ ꯇꯣꯡꯉꯒ ꯊꯧꯗꯣꯏꯅꯣ ꯍꯥꯏꯕ ꯏꯌꯥ ꯑꯩꯅ ꯊꯧ ꯍꯥꯏꯔꯗꯤ ꯊꯧ ꯋꯥ ꯌꯥꯝꯅ ꯉꯥꯡꯒꯅꯨ ꯅꯈꯣꯏ ꯑꯅꯤꯅ ꯑꯩꯒꯤ ꯍꯥꯃꯦꯡꯁꯦ ꯍꯦꯛ ꯊꯧꯗ꯭ꯔꯕ ꯑꯩꯒꯤ ꯆꯩ ꯆꯥꯔꯦ ꯈꯪꯉꯨ ꯂꯥꯎ ꯍꯥꯃꯦꯡꯁꯤꯗ ꯀꯥꯈꯠꯂꯨ ꯑꯩꯗꯤ ꯄꯨꯄꯨ ꯇꯣꯝꯕꯁꯦ ꯐꯅ ꯌꯥꯝꯅ ꯁꯤꯡꯕꯣꯏ ꯅꯤꯡꯉꯨꯕꯅꯤ ꯃꯁꯤꯒꯤ ꯑꯍꯟꯁꯤꯗꯤ ꯕꯦꯔꯥꯅꯤꯍꯦ ꯇꯥ ꯈꯨꯏꯗꯣꯝ ꯂꯥꯛꯑꯣ ꯄꯨꯄꯨ ꯇꯣꯝꯕꯒꯤ ꯍꯥꯃꯦꯡꯁꯤ ꯑꯩꯈꯣꯏꯅꯤ ꯇꯣꯡꯁꯤꯜꯂꯒ ꯃꯦꯠꯈꯥꯏꯔꯒ ꯍꯥꯠꯇꯣꯛꯑꯁꯤ ꯑꯗꯨꯒ ꯀꯣꯛ ꯍꯦꯛ ꯆꯥꯊꯣꯛꯑꯒ ꯂꯣꯏꯔꯦ ꯍꯣꯏꯅꯦ ꯀꯣꯛ ꯍꯦꯛ ꯆꯥꯊꯣꯛꯑꯒ ꯂꯣꯏꯔꯦ ꯏꯌꯥ ꯅꯣꯏꯅꯤ ꯆꯩ ꯁꯣꯏꯗꯅ ꯆꯥꯔꯅꯤ ꯉꯁꯤꯗꯤ ꯍꯩꯌꯥ
ꯁꯤ ꯌꯧꯔꯗꯤ ꯌꯥꯔꯦ ꯃꯈꯥ ꯇꯥꯕꯗꯤ ꯑꯩ ꯇꯧꯔꯒꯦ ꯇꯥꯈꯣꯏꯗꯣ ꯄꯨꯄꯨ ꯇꯣꯝꯕꯒꯤ ꯍꯥꯃꯦꯡꯁꯤꯗꯤ ꯏꯆꯝ ꯆꯝꯕ ꯍꯥꯃꯦꯡ ꯑꯣꯏꯔꯝꯗ꯭ꯔꯦ ꯕꯨꯂꯦꯠ ꯍꯥꯃꯦꯡ ꯑꯣꯏꯔꯝꯃꯦ ꯍꯣꯏꯅꯦ ꯇꯣꯅꯥꯎ ꯕꯨꯂꯦꯠꯇꯒꯤ ꯍꯦꯟꯅ ꯌꯥꯡꯉꯤꯅꯦ ꯁꯤꯗꯤ ꯅꯩꯔꯦ ꯀꯩꯅꯣ ꯇꯥꯈꯣꯏꯗꯣ ꯆꯦꯟꯈꯠꯂꯨ ꯆꯦꯟꯈꯠꯂꯨ ꯍꯥꯃꯦꯡ ꯆꯦꯟꯈꯠꯂꯨꯅꯦ ꯇꯥꯈꯣꯏꯗꯣ ꯄꯨꯄꯨ ꯇꯣꯝꯕꯒꯤ ꯍꯥꯃꯦꯡꯁꯤꯗꯤ ꯃꯑꯣꯡ ꯑꯃꯅꯤꯅꯦ 이로플랜동네가 봐이니 ꯇꯣꯅꯥꯎ ꯄꯨꯄꯨ ꯇꯣꯝꯕꯒꯤ ꯍꯥꯃꯦꯡꯁꯤꯗꯤ ꯑꯩ ꯑꯣꯏꯅ ꯄꯥꯝꯂꯛꯑꯦꯗ ꯇꯥꯈꯣꯏꯗꯣ ꯀꯔꯤꯅꯣ ꯑꯩꯈꯣꯏꯒꯤ ꯃꯥꯡꯗ ꯆꯦꯜꯂꯤꯁꯤꯕꯣ ꯈꯪꯗꯦꯍꯦ ꯑꯩꯗꯤ ꯀꯔꯤꯃꯇ ꯎꯗꯦ ꯇꯥꯈꯣꯏꯗꯣ ꯃꯝꯒ ꯃꯝꯕꯅꯦ ꯀꯩꯅꯣꯝꯃ ꯐꯖꯅ ꯊꯣꯝꯗꯠꯈ꯭ꯔꯦ ꯀꯔꯤ ꯑꯣꯏꯖꯥꯠꯅꯣꯅꯦ ꯇꯣꯅꯥꯎ ꯈꯪꯗꯦꯍꯦ ꯇꯥꯈꯣꯏꯗꯣ ꯑꯩꯗꯤ ꯄꯨꯄꯨ ꯇꯣꯝꯕꯒꯤ ꯍꯥꯃꯦꯡ ꯇꯣꯡꯕꯁꯤ ꯐꯅ ꯑꯗꯨꯝ ꯅꯨꯡꯉꯥꯏꯔꯤꯌꯦ ꯇꯥꯈꯣꯏꯗꯣ ꯀꯟꯅ ꯀꯣꯜꯂꯨꯍꯦ ꯃꯁꯤꯒꯤ ꯍꯥꯃꯦꯡꯁꯦ ꯁꯥꯎꯍꯟꯒꯦ ꯆꯦꯟꯈꯠꯂꯨ ꯆꯦꯟꯈꯠꯂꯨꯅꯦ ꯍꯥꯃꯦꯡ ꯄꯨꯄꯨ ꯇꯣꯝꯕ ꯍꯟꯗꯣꯛꯎꯍꯦ ꯕꯨꯠ ꯍꯅꯨꯕꯤꯗꯨꯒꯤ ꯃꯄꯣꯠꯁꯦ ꯅꯪꯅ ꯊꯨꯒꯥꯏꯔꯦꯗꯅ ꯇꯧꯔꯤꯁꯤꯗꯤ ꯍꯩ ꯇꯣꯅꯥꯎ ꯅꯪꯁꯦ ꯃꯊꯣꯡ ꯂꯥꯏ ꯃꯆꯥꯗꯦꯗ ꯀꯣꯏꯕꯣ ꯄꯨꯄꯨ ꯇꯣꯝꯕ ꯕꯨꯠ ꯍꯅꯨꯕꯤꯗꯨꯒꯤ ꯃꯄꯣꯠ ꯑꯣꯏꯔꯗꯤ ꯑꯁꯤꯕꯨ ꯀꯔꯤ ꯑꯣꯏꯖꯥꯠꯅꯣ ꯑꯩꯁꯨ ꯈꯪꯗ꯭ꯔꯤꯅꯦ ꯇꯣꯅꯥꯎ ꯑꯁꯤꯕꯨ ꯀꯔꯤ ꯑꯣꯏꯖꯥꯠꯅꯣ ꯇꯥꯈꯣꯏꯗꯣ ꯂꯥꯛꯑꯣ ꯆꯪꯁꯤꯜꯂꯒ ꯌꯦꯡꯁꯤ ꯑꯁꯤꯗꯤ ꯆꯐꯨꯗ ꯌꯥꯎꯕ ꯕꯨꯠ ꯃꯆꯥꯗꯨꯅꯤꯅꯦ ꯇꯥꯈꯣꯏꯗꯣ ꯑꯩ ꯆꯦꯜꯂꯦ ꯆꯐꯨꯗ ꯌꯥꯎꯕ ꯕꯨꯠ ꯃꯆꯥꯗꯨꯅꯤ ꯍꯥꯏꯕ ꯇꯥꯈꯣꯏꯗꯣ ꯉꯁꯥꯏ ꯄꯨꯄꯨ ꯇꯣꯝꯕꯅ ꯄꯥꯏꯔꯝꯕ ꯆꯐꯨꯗꯣ ꯃꯗꯨꯒꯤ ꯆꯐꯨꯗꯣ ꯍꯣꯏꯅꯦ ꯃꯥꯅ ꯄꯥꯏꯔꯝꯕ ꯆꯐꯨꯗꯣ ꯆꯐꯨꯗꯨꯒꯤ ꯃꯅꯨꯡꯗ ꯌꯥꯎꯕꯗꯣ ꯑꯃꯗꯣ ꯑꯣꯏꯖꯥꯠꯂꯣ ꯇꯥꯈꯣꯏꯗꯣ ꯑꯣꯏꯗꯣꯏꯅꯦ ꯆꯐꯨ ꯃꯅꯨꯡꯗ ꯌꯥꯎꯕ ꯊꯋꯥꯏ ꯌꯥꯎꯗꯕ ꯑꯉꯥꯡ ꯃꯆꯥꯗꯣ ꯃꯗꯣ ꯍꯠ ꯄꯜꯂꯛꯀꯅꯨꯍꯦ ꯄꯜꯍꯩꯒꯦꯅꯦ ꯅꯪꯕꯣ ꯅꯪ ꯃꯗꯨꯒꯤ ꯃꯤꯡꯗꯣ ꯁꯨꯄꯟ ꯄꯜꯂꯛꯀꯅꯨꯀꯣ ꯀꯔꯤꯒꯨꯝꯕ ꯅꯪꯅ ꯃꯥꯒꯤ ꯃꯃꯤꯡꯗꯣ ꯄꯜꯂꯛꯑꯗꯤ
ꯍꯧꯖꯤꯛ ꯑꯩꯈꯣꯏꯒꯤ ꯅꯥꯛꯇ ꯁꯟ ꯁꯥꯔꯒ ꯂꯥꯛꯀꯗꯣꯏꯅꯤ ꯑꯗꯣ ꯇꯥꯈꯨꯏꯗꯨꯝ ꯃꯗꯨꯒꯤ ꯆꯐꯨꯗꯣ ꯄꯨꯄꯨ ꯇꯣꯝꯕꯅ ꯀꯗꯥꯏꯗꯒꯤ ꯂꯧꯔꯤꯖꯥꯠꯅꯣ ꯃꯗꯨꯒꯤ ꯑꯍꯟꯗꯣ ꯕꯦꯔꯥꯅꯤꯍꯦ ꯃꯊꯣꯡ ꯌꯥꯝ ꯆꯥꯗꯕ ꯑꯍꯟꯅꯤ ꯃꯗꯨꯃꯗꯤ ꯑꯩꯁꯨ ꯈꯪꯗ꯭ꯔꯦ ꯇꯣꯅꯥꯎ ꯄꯨꯄꯨ ꯇꯣꯝꯕꯗꯤ ꯃꯤꯁꯨ ꯅꯠꯇꯦ ꯃꯥꯁꯨ ꯚꯨꯠꯅꯤꯅꯦ ꯚꯨꯠ ꯃꯈꯣꯏ ꯚꯨꯠ ꯃꯁꯦꯟ ꯄꯥꯎ ꯂꯣꯏꯅ ꯐꯥꯎꯅꯔꯝꯒꯅꯤ ꯑꯩꯗꯤ ꯃꯥꯒꯤ ꯊꯕꯛ ꯊꯧꯔꯝꯗ ꯌꯥꯎꯅꯤꯡꯗꯦ ꯑꯩꯗꯤ ꯌꯥꯝꯅ ꯀꯤꯖꯩ ꯇꯥꯈꯨꯏꯗꯨ ꯍꯧꯖꯤꯛꯀꯤ ꯃꯈꯣꯟꯗꯣ ꯀꯔꯤ ꯑꯣꯏꯖꯥꯠꯅꯣ ꯑꯩꯁꯨ ꯈꯪꯗꯦꯅꯦ ꯇꯣꯅꯥꯎ ꯌꯥꯍꯣꯕ ꯍꯣꯏ ꯑꯣꯏꯖꯥꯠꯂꯥ ꯃꯗꯨꯒꯤ ꯌꯥꯍꯣꯕ ꯍꯥꯏꯕ ꯁꯣꯔ ꯅꯝꯊꯤꯕꯗꯣ ꯁꯣꯏꯗꯅ ꯑꯣꯏꯔꯝꯅꯤ ꯑꯩ ꯅꯪꯒꯤ ꯅꯅꯥꯛꯇ ꯂꯩ ꯍꯥꯏꯕꯁꯦ ꯃꯥ ꯈꯪꯕꯅꯤ ꯑꯩ ꯊꯤꯕ ꯂꯥꯛꯄ ꯑꯣꯏꯔꯝꯅꯤ ꯇꯥꯈꯨꯏꯗꯣꯝ ꯑꯐꯪꯕ ꯄꯣꯠ ꯑꯃ ꯄꯤꯔꯧ ꯃꯁꯤ ꯍꯥꯟꯅ ꯑꯃꯨꯛꯇ ꯌꯩꯔꯨꯈꯤꯁꯤ ꯉꯥꯏꯈꯣꯍꯦ ꯅꯪꯁꯨ ꯑꯣꯏꯖꯥꯠꯂꯥ ꯍꯥꯏꯕꯅꯤ ꯑꯁꯦꯡꯕ ꯈꯪꯗꯦ ꯃꯥꯅꯤꯅꯦ ꯌꯥꯍꯣꯕ ꯑꯣꯏꯗꯣꯏꯅꯦ ꯍꯥꯏꯕ ꯃꯥꯅ ꯑꯩ ꯊꯤꯕꯁꯦ ꯍꯨꯏꯅ ꯊꯤꯕꯒꯨꯝ ꯀꯣꯏꯊꯤ ꯊꯤꯕꯅꯤ ꯃꯁꯤ ꯍꯦꯛꯇ ꯄꯥꯏꯔꯒꯦꯗ ꯇꯥꯈꯨꯏꯗꯣꯝ ꯅꯪꯁꯨ ꯑꯃ ꯄꯥꯏꯔꯛꯎꯗꯅ ꯑꯩꯗꯤ ꯇꯜꯂꯤꯍꯦ ꯑꯩꯗꯤ ꯌꯥꯎꯖꯔꯣꯏ ꯇꯥꯈꯨꯏꯗꯣꯝ ꯇꯞꯅ ꯇꯞꯅ ꯂꯥꯛꯎꯀꯣ ꯌꯥꯍꯣꯕ ꯅꯪ ꯉꯁꯤꯗꯤ ꯑꯩꯅ ꯑꯃꯨꯛ ꯌꯩꯕ ꯇꯥꯔꯦꯗꯣ ರಾಮ ನಕೋಯ್ನ ಐ ಕಾರಿಗೆ ಫೂರೆ ಐ ರಾಜು ನೀನೆ ರಾಜು ರಾಜು ಭಯ್ಯ ನಂಗ್ ಒಯ್ರೆ ಹೈ ನಂದಿ ಅಹಿಂಗ ಥೇಂಗ್ಬಸಿದ ಸಿದ ಕೈತೊರಮಿಬ ಹಾ ಐದಿ ಥಾರೋ ಬಾಬಿ ಕ್ವಾಮನ ತಿನ್ಮ ಲಾಕ್ಪನೆ ಮಾದಿ ngasi dukan hangre chakau bani haire aisu chakau boy bagi yo kare thake yo ngaure ba aina sum lakpana ko sida hammenga ma ure hammeng chapati pame aiduna yeng bani ai ngonda karige pure bhaiya ꯇꯣꯅꯥꯎ ꯄꯨꯄꯨ ꯇꯣꯝꯕꯒꯤ ꯍꯥꯃꯦꯡꯁꯤ ꯑꯩꯈꯣꯏꯒꯤ ꯇꯨꯒꯤ ꯅꯥꯔꯛꯏꯅꯤ ꯁꯤꯗ ꯂꯩꯔꯦ ꯇꯨ masige hamengse yamna phajare ba ingonda pirone paisa pige kayano hairone bhaiya ish hai nangna leiba yaba haming natene pupu tombagi haming ne kari pupu tomba kana ware ba mase bhatkum bole prane ꯍꯣꯏ ꯍꯣꯏ ꯚꯣꯠ ꯂꯦꯞꯄꯅꯤ ꯅꯣꯏꯒꯤ ꯕꯤꯍꯥꯔꯒꯤ ꯂꯥꯂꯨ ꯄ꯭ꯔꯁꯥꯗꯀꯨꯝꯕꯅꯤ ꯆꯠꯂꯣ ꯆꯠꯂꯣ ꯅꯪ ꯃꯅꯤꯄꯨꯔꯒꯤ ꯚꯣꯠ ꯑꯣꯛꯅꯔꯗꯤ ꯍꯤꯡꯉꯔꯣꯏ ꯆꯠꯂꯣ pupu tomba se bhot lepa mi oire hai bse ai ki khangdre ne ado bhaiya manipur ki bhut se yamna bera oire ba ai ju kire ne bhaiya kaisu tauroi manipur gi bhutti bihar gi mi shokta bani ko adu de ai challe ko bhaiya ꯇꯣꯅꯥꯎ ꯑꯊꯦꯡꯕꯁꯤꯗ ꯁꯤ ꯑꯃꯨꯛ ꯆꯥꯔꯗꯤ ꯉꯁꯤ ꯑꯩꯈꯣꯏꯅꯤ ꯇꯨꯝꯃꯣꯏꯗꯧꯔꯤꯅꯦ ꯍꯥ ꯑꯗꯣ ꯁꯤꯕꯨ ꯀꯔꯤ ꯁꯥꯅꯣ ꯍꯥꯏꯕ ꯍꯦꯔꯥ ꯇꯥꯈꯨꯏꯗꯨꯝ ꯆꯥꯗꯕ ꯀꯨꯏꯔꯦ ꯍꯥꯏꯗꯨꯅ ꯇꯧꯕꯅꯤꯗ ꯍꯣꯔꯦꯟ ꯆꯥꯔꯒ ꯌꯦꯡꯉꯨ ꯍꯧꯖꯤꯛꯇꯤ ꯀꯔꯤ ꯁꯥꯅꯣ ꯍꯥꯏꯈꯤꯔꯣꯏ ꯃꯁꯤꯃ ꯐꯖꯅ ꯆꯥꯊꯔꯒꯕ ꯃꯤꯠ ꯅꯥ ꯆꯖꯦꯠ ꯑꯣꯏꯁꯤꯜꯂꯒ ꯍꯦꯛ ꯇꯨꯝꯊꯣꯛꯈ꯭ꯔꯒ ꯂꯣꯏꯔꯦ ꯄꯨꯄꯨ ꯇꯣꯝꯕꯒꯤ ꯍꯥꯃꯦꯡ ꯊꯧꯔꯨꯕꯒꯤ ꯋꯥꯏ ꯍꯥꯏꯗꯨꯅ ꯇꯧꯕꯅꯤꯗ ꯍꯣꯔꯦꯟ ꯃꯄꯨꯅ ꯊꯤꯕ ꯂꯥꯛꯑꯗꯤ ꯑꯩ ꯈꯪꯗꯦꯀꯣ
아니 시자 사마부 좀 라말리 또나오 오이람 뭐해 다 구이돔 낭나 마로라마 오 까나노 까리 하이게 하이리노 是啊，大孬还不上机会吧？娘嘛帮着吹牛呢。 아시지 야호방이니 이씨 헤이 야호바 하이바 소남 티바 낭레람 뭐 강미능大孬，娘不单独比这个，没啥回来了还是怎么着？嘿。 헤 삭티바 낭부 나꼭도 찬티 한브라 하이바 부트 하누비두기 마사두 아이나 까이동너도노 하이바 나이코 낭쇼 헨딱 마이브드기 헨딱 후라리 하이스 줌브라 나 진짜마 빨리 하주나 sabben 거네. 아이니 라이세 난 푸벌라이니 낭나 부트 하누비두기 아시브 마사두 후라리 하이브세 아이문나 강가파니 가자 난 부트 하누비두기 아시브 마사두 부토로 또또또또또또또 낭냥아 살마카이 마이돌라위세 부타누 비두기 마사두기 나테코 다 그도 아이부 나오브라 하 낭나 마로라마 까지 하이바 부트 하누비두기 마사두 또나오는 마이돌라고가 사그 하이바 헤 야호바 하이바 소남 티바 아이나 까다이다 붓 마사 사이하 낭 캉거리 낭 자, 아유 낭 캉거리 낭 능 강이 아시디 부부 도먹이 하맹들이 젤로 kin thunbagi poba mayam dana ajiti noira banatra tanga manina ajiti khangmana khangra pupu tombagi haming sisu pera ni oi ya khone sing inu he noi ba man hangi lo ne sia khana ba ho dan tau ni sak sing diga 다 그도 ngasi디 pupu tombagi haming se mathau phadra tawre aigi yeknaba makhai mana phadra yaikre ngasidi haming se mana ma pi da yatre se chao maduna nangi manani 하이 부부도 마자 하면다 사비자리 노니 마자 하면시디 나 상자 좀 내버니 어린 부부도 마나 사올게지 아이디 오셨겠고 kari su tawro heta khudum yena ro ma sia ma khak sa bu 낭냥 사이드기 마이드 로이시 이엔 오랴 아두 오자지 아이소 카라 짜게 가다 또 나오